ꯈꯨꯊꯥꯡꯗ ꯈꯨꯗꯤꯡꯒꯤ ꯆꯃꯝꯅꯕ ꯕꯥꯏꯕꯜꯒꯤ ꯇꯦꯛꯁ ꯅꯩꯅꯕꯒꯤ ꯊꯧꯔꯝ ꯑꯁꯤꯗ ꯑꯦꯃꯦꯖꯤꯡ ꯕꯥꯏꯕꯜ ꯄ꯭ꯔꯣꯐꯦꯁꯟ ꯃꯤꯅꯤꯁꯇ꯭ꯔꯤꯅ ꯇꯔꯥꯝꯅ ꯑꯣꯛꯆꯔꯤ꯫ ꯉꯁꯤ ꯅꯩꯅꯒꯗꯧꯔꯤꯕ ꯇꯣꯄꯤꯛ ꯑꯁꯤꯗꯤ ꯀꯦꯟ ꯁꯣꯜ ꯂꯤꯚ ꯋꯤꯗꯥꯎꯠ ꯗ ꯕꯣꯗꯤ? ꯁꯣꯜ ꯍꯥꯏꯗꯤ ꯊꯋꯥꯏ ꯄꯥꯟꯕ ꯄꯨꯟꯁꯤ ꯑꯁꯤ ꯍꯛꯆꯥꯡ ꯌꯥꯎꯗꯅ ꯍꯤꯡꯕ ꯉꯝꯕ꯭ꯔꯥ ꯍꯥꯏꯕꯁꯤꯒꯤ ꯃꯔꯝꯗ ꯁꯣꯜ ꯏꯪꯂꯤꯁꯇ ꯑꯩꯈꯣꯏꯅ ꯃꯅꯤꯄꯨꯔꯗꯗꯤ ꯊꯋꯥꯏ ꯍꯥꯏ, ꯁ꯭ꯄꯤꯔꯤꯠꯁꯨ ꯊꯋꯥꯏ ꯍꯥꯏ, ꯑꯗꯨꯕꯨ ꯁꯤꯗ ꯍꯥꯏꯔꯤꯕ ꯁꯣꯜ ꯍꯥꯏꯕꯁꯦ ꯑꯩꯈꯣꯏꯅ ꯊꯋꯥꯏ ꯍꯥꯏꯅ ꯍꯥꯏꯔꯁꯨ ꯌꯥꯔꯦ꯫ ꯃꯁꯤ ꯍꯛꯆꯥꯡ ꯌꯥꯎꯗꯅ ꯍꯤꯡꯕ ꯉꯝꯕ꯭ꯔꯥ ꯍꯥꯏꯕꯁꯤꯒꯤ ꯃꯔꯝꯗ ꯑꯩꯈꯣꯏꯅ ꯕꯥꯏꯕꯜꯗꯒꯤ ꯑꯩꯈꯣꯏꯅ ꯅꯩꯅꯃꯤꯟꯅꯁꯦꯕ꯫ ꯑꯍꯥꯟꯕꯗ ꯑꯩꯈꯣꯏ ꯏꯁꯣꯔꯗ ꯄ꯭ꯔꯊꯅꯥ ꯇꯧꯁꯦ꯫ ꯁꯔꯒꯗ ꯂꯩꯕ ꯏꯄꯥ ꯌꯥꯝ ꯊꯥꯒꯠꯆꯔꯦ, ꯑꯩꯈꯣꯏꯅ ꯍꯧꯖꯤꯛ ꯁꯣꯜ ꯊꯋꯥꯏ ꯄꯥꯟꯕ ꯄꯨꯟꯁꯤ ꯍꯥꯏꯔꯤꯕ ꯑꯁꯤꯒꯤ ꯃꯔꯝꯗ ꯅꯩꯅꯒꯗꯧꯔꯤ꯫ ꯍꯥꯏꯔꯤꯕ ꯊꯋꯥꯏ ꯄꯥꯟꯕ ꯄꯨꯟꯁꯤ ꯑꯁꯤ ꯑꯩꯈꯣꯏꯒꯤ ꯍꯛꯆꯥꯡ ꯌꯥꯎꯗꯅ ꯑꯗꯨꯒ ꯑꯩꯈꯣꯏꯒꯤ ꯁ꯭ꯄꯤꯔꯤꯠ ꯑꯗꯨ ꯅꯨꯡꯁꯥ ꯁꯣꯔ ꯑꯁꯤ ꯌꯥꯎꯗꯅ ꯂꯩꯕ ꯉꯝꯕ꯭ꯔꯥ ꯍꯥꯏꯕꯁꯤꯒꯤ ꯃꯔꯝꯗ ꯈꯤꯇꯪ ꯅꯩꯅꯒꯗꯧꯔꯤ꯫ ꯃꯁꯤꯗ ꯅꯍꯥꯛꯅ ꯕꯣꯔ ꯄꯤꯕꯤꯌꯨ, ꯇꯥꯔꯤꯕ ꯏꯆꯤꯟ ꯏꯅꯥꯎꯁꯤꯡꯗꯁꯨ ꯃꯄꯥꯟ ꯅꯥꯏꯗꯕ ꯕꯣꯔ ꯄꯤꯅꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ, ꯑꯥꯃꯦꯟ꯫ ꯏꯆꯤꯟ ꯏꯅꯥꯎꯁꯤꯡ, ꯑꯩꯈꯣꯏꯅ ꯅꯩꯅꯔꯤꯕꯁꯦ ꯕꯥꯏꯕꯜꯗꯒꯤꯅꯤ꯫ ꯑꯩꯈꯣই ꯀꯅꯥꯒꯨꯝꯕ ꯃꯤꯅ ꯑꯦꯅꯤ ꯙꯔꯃ ꯑꯃꯅ ꯇꯥꯛꯄ ꯑꯩꯈꯣꯏ ꯂꯧꯗꯦ꯫ ꯑꯩꯈꯣꯏꯗꯤ ꯕꯥꯏꯕꯜꯅ ꯍꯥꯏꯕ, ꯕꯥꯏꯕꯜꯗ ꯏꯕꯗꯣ ꯃꯗꯨꯒꯤ ꯃꯇꯨꯡ ꯏꯟꯅ ꯑꯩꯈꯣꯏꯁꯦ ꯆꯠꯀꯗꯕꯅꯤ꯫ ꯑꯩꯈꯣꯏꯅ ꯃꯩꯍꯧꯔꯣꯟ 2:7 ꯑꯩꯈꯣꯏ ꯌꯦꯡꯃꯤꯟꯅꯁꯤ꯫ ꯁꯤꯗ ꯍꯥꯏ ꯚꯔꯁ 7ꯗ ꯃꯄꯨ ꯏꯕꯨꯡꯉꯣ ꯏꯁꯣꯔꯅ ꯃꯤ ꯍꯥꯏꯕꯁꯦ ꯂꯩꯕꯥꯛꯀꯤ ꯎꯐꯨꯜꯗꯒꯤ ꯁꯦꯝꯈꯤ, ꯑꯃꯁꯨꯡ ꯃꯍꯥꯛꯀꯤ ꯃꯅꯥꯇꯣꯟ ꯃꯈꯨꯟꯁꯤꯡꯗ ꯑꯍꯤꯡꯕꯒꯤ ꯁꯣꯔ ꯑꯗꯨ ꯀꯥꯝꯁꯤꯟꯈꯤ, ꯑꯃꯁꯨꯡ ꯇꯥꯏꯕꯪ ꯃꯤꯑꯣꯏꯕ ꯑꯁꯤ ꯑꯍꯤꯡꯕ ꯄꯨꯟꯁꯤ ꯑꯃ ꯑꯣꯏꯔꯛꯈꯤ꯫ ꯑꯦ ꯂꯤꯚꯤꯡ ꯁꯣꯜ ꯍꯥꯏ, ꯑꯍꯤꯡꯕ ꯊꯋꯥꯏ ꯑꯃ ꯑꯣꯏꯔꯛꯈꯤ ꯍꯥꯏꯅ ꯃꯁꯤꯗ ꯌꯥꯝꯅ ꯃꯌꯦꯛ ꯁꯦꯡꯅ ꯍꯥꯏ꯫ ꯑꯗꯨꯅ ꯍꯥꯏꯔꯤꯕ ꯇꯦꯛꯁ ꯑꯁꯤꯗꯒꯤ ꯑꯩꯈꯣꯏꯅ ꯁꯣꯜꯒꯤ ꯃꯔꯝꯗ ꯑꯩꯈꯣꯏ ꯈꯔ ꯅꯩꯅꯁꯦꯕ꯫ ꯃꯁꯤꯗ ꯍꯥꯏ ꯂꯩꯕꯥꯛꯀꯤ ꯎꯐꯨꯜ, ꯑꯩꯈꯣꯏ ꯃꯤꯑꯣꯏꯕꯁꯦ ꯂꯩꯕꯥꯛꯀꯤ ꯎꯐꯨꯜꯗꯒꯤ ꯁꯦꯝꯃꯤ꯫ ꯍꯥꯏꯔꯤꯕ ꯎꯐꯨꯜ ꯍꯥꯏꯕꯁꯦ ꯑꯩꯈꯣꯏꯒꯤ ꯍꯛꯆꯥꯡ ꯍꯥꯏꯕꯅꯦꯕ꯫ ꯑꯩꯈꯣꯏꯒꯤ ꯍꯛꯆꯥꯡ ꯑꯁꯤ ꯂꯩꯕꯥꯛꯀꯤ ꯎꯐꯨꯜꯗꯒꯤ ꯁꯦꯝꯕꯅꯤ꯫ ꯃꯁꯤꯗ ꯄꯜꯂꯤꯕ ꯎꯐꯨꯜ ꯗꯁ ꯍꯥꯏꯕꯁꯤꯅ ꯑꯩꯈꯣꯏꯒꯤ ꯍꯛꯆꯥꯡꯕꯨ ꯈꯪꯅꯩꯌꯦꯕ꯫ ꯑꯗꯨꯒ ꯕ꯭ꯔꯦꯗ, ꯅꯨꯡꯁꯥ ꯁꯣꯔ ꯍꯥꯏꯕꯁꯦ ꯃꯁꯤ ꯑꯩꯈꯣꯏꯅ ꯏꯪꯂꯤꯁꯇ ꯁ꯭ꯄꯤꯔꯤꯠ ꯍꯥꯏꯔꯒꯁꯨ ꯈꯪꯅꯩ꯫ ꯃꯁꯤ ꯑꯅꯤꯁꯦ ꯄꯨꯜꯂꯒ ꯑꯩꯈꯣꯏꯅ ꯁꯣꯜ, ꯑꯍꯤꯡꯕ ꯄꯨꯟꯁꯤ ꯍꯥꯏꯕꯗꯤ ꯑꯍꯤꯡꯕ ꯊꯋꯥꯏ ꯄꯥꯟꯕ ꯄꯨꯟꯁꯤ ꯑꯃ ꯍꯥꯏꯕꯁꯦ ꯃꯁꯤ ꯑꯣꯏꯌꯦꯕ ꯍꯥꯏꯕꯁꯦ ꯑꯩꯈꯣꯏꯅ ꯕꯥꯏꯕꯜꯅ ꯇꯥꯛꯄꯤꯕꯅꯤ꯫ ꯑꯗꯨꯅ ꯀꯅꯥꯒꯨꯝꯕ ꯃꯤꯁꯤꯅ ꯍꯥꯏ ꯑꯗꯨꯒ ꯍꯛꯆꯥꯡ, ꯊꯋꯥꯏ ꯑꯃꯁꯨꯡ ꯁꯣꯜ, ꯑꯗꯩ ꯅꯨꯡꯁꯥ ꯁꯣꯔ ꯑꯃꯁꯨꯡ ꯁꯣꯜ ꯍꯥꯏꯁꯦ ꯁ꯭ꯄꯤꯔꯤꯠ, ꯕꯣꯗꯤ, ꯁ꯭ꯄꯤꯔꯤꯠ, ꯁꯣꯜ ꯍꯥꯏꯁꯦ ꯃꯈꯣꯏꯇꯣꯉꯥꯟ ꯇꯣꯉꯥꯟꯕ ꯄꯣꯠꯁꯛ ꯑꯍꯨꯝꯅꯤ ꯍꯥꯏꯅ ꯀꯅꯥꯒꯨꯝꯕ ꯃꯤꯁꯤꯅ ꯇꯥꯛꯄꯤꯕ ꯂꯩꯌꯦꯕ꯫ ꯃꯁꯤ ꯅꯠꯇꯦ꯫ ꯃꯁꯤ ꯕꯥꯏꯕꯜꯅ ꯀꯔꯤ ꯇꯥꯛꯄꯤꯕ꯭ꯔꯥ ꯍꯥꯏꯕꯁꯦ ꯑꯩꯈꯣꯏꯅ ꯌꯦꯡꯁꯤ꯫ ꯕ꯭ꯔꯦꯗ ꯍꯥꯏꯕꯁꯤꯒꯤ ꯃꯔꯝꯗ ꯑꯃꯨꯛ ꯕꯥꯏꯕꯜꯅ ꯀꯔꯤ ꯇꯥꯛꯄ꯭ꯔꯥ ꯑꯩꯈꯣꯏ ꯌꯦꯡꯁꯤ꯫ ꯖꯣꯕ 33:4 ꯍꯥꯏ ꯏꯁꯣꯔꯒꯤ ꯊꯋꯥꯏꯅ ꯑꯩꯕꯨ ꯁꯦꯝꯈꯤꯔꯝꯂꯦ, ꯑꯃꯁꯨꯡ ꯏꯉꯝ ꯉꯝꯕ ꯏꯁꯣꯔꯒꯤ ꯕ꯭ꯔꯦꯗ ꯍꯥꯏꯀꯣ, ꯅꯨꯡꯁꯥ ꯁꯣꯔꯅ ꯑꯩꯉꯣꯟꯗ ꯄꯨꯟꯁꯤ ꯄꯤ ꯍꯥꯏꯕꯅꯤ꯫ ꯁꯣꯜ, ꯑꯍꯤꯡꯕ ꯄꯨꯟꯁꯤ ꯑꯁꯤ ꯀꯅꯥꯅ ꯄꯤ? ꯏꯉꯝ ꯉꯝꯕ ꯏꯁꯣꯔꯒꯤ ꯅꯨꯡꯁꯥ ꯁꯣꯔ ꯑꯗꯨꯅ ꯄꯤ ꯍꯥꯏꯕꯅꯤ꯫ ꯃꯁꯤꯗꯀꯣ ꯑꯩꯈꯣꯏꯅ ꯁ꯭ꯄꯤꯔꯤꯠ ꯍꯥꯏꯕꯒꯤ ꯑꯩꯈꯣꯏꯅ ꯍꯣꯔꯦꯟ ꯑꯃꯨꯛꯁꯨ ꯌꯦꯡꯁꯤ꯫ ꯁ꯭ꯄꯤꯔꯤꯠ ꯍꯥꯏꯕꯁꯤꯒꯤ ꯃꯤꯅꯤꯡ ꯌꯥꯝ ꯂꯩ, ꯑꯗꯨꯕꯨ ꯑꯩꯈꯣꯏꯅ ꯇꯥꯏꯕꯪ ꯃꯤꯑꯣꯏꯕ ꯁꯦꯝꯕ ꯁꯤꯕ ꯍꯥꯏꯕꯁꯤꯒꯤ ꯃꯇꯥꯡꯗ ꯃꯔꯝꯗ ꯄꯜꯂꯤꯕ ꯁ꯭ꯄꯤꯔꯤꯠ ꯍꯥꯏꯕꯁꯤꯗ ꯑꯩꯈꯣꯏꯅ ꯅꯨꯡꯁꯥ ꯁꯣꯔ, ꯑꯩꯈꯣꯏꯅ ꯁꯣꯔ ꯍꯣꯜꯂꯤꯕꯁꯦ ꯃꯁꯤꯅꯦꯕ꯫ ꯖꯣꯕ 27:3 ꯑꯩꯒꯤ all the while my breath is in me, ꯑꯩꯉꯣꯟꯗ ꯁꯣꯔ ꯍꯣꯜꯂꯤꯕ ꯃꯈꯩ, ꯑꯃꯁꯨꯡ the spirit of God and the spirit of God is in my nostril ꯍꯥꯏ, ꯑꯗꯨꯒ ꯏꯁꯣꯔꯒꯤ ꯊꯋꯥꯏꯅ ꯑꯩꯒꯤ ꯅꯥꯇꯣꯟ ꯃꯈꯨꯟꯁꯤꯡꯗ ꯂꯩꯔꯝꯃꯤ ꯍꯥꯏꯕꯅꯤ꯫ ꯑꯩꯈꯣꯏꯅ ꯁꯣꯔ ꯍꯣꯟꯕꯁꯦ ꯑꯩꯈꯣꯏꯒꯤ ꯅꯥꯇꯣꯟ ꯃꯈꯨꯟ ꯑꯅꯤ ꯑꯁꯤꯒꯤ ꯃꯄꯥꯟꯅ ꯍꯣꯜꯂꯦꯕ꯫ ꯑꯩꯈꯣꯏꯅ ꯁꯣꯔ ꯍꯣꯜꯂꯤꯕ ꯃꯈꯩ ꯏꯁꯣꯔꯒꯤ ꯅꯨꯡꯁꯥ ꯁꯣꯔ ꯑꯗꯨꯅ ꯑꯩꯈꯣꯏꯒꯤ ꯅꯥꯇꯣꯟ ꯃꯈꯨꯟꯗ ꯂꯩ ꯍꯥꯏꯕꯅꯦꯕ꯫ ꯏꯆꯤꯟꯅꯥꯎꯁꯥ, ꯃꯁꯤꯗ ꯄꯜꯂꯤꯕꯁꯦ ꯁ꯭ꯄꯤꯔꯤꯠ ꯍꯥꯏꯕꯁꯤꯒꯤ ꯑꯥꯔꯊꯗꯤ ꯅꯨꯡꯁꯥ ꯁꯣꯔ ꯍꯥꯏꯕꯁꯤꯅꯦꯕ꯫ ꯑꯗꯨꯒ ꯑꯥꯏꯖꯤꯌꯥ 2:22 ꯑꯃꯨꯛ ꯑꯁꯨꯝꯅ ꯍꯥꯏ ꯑꯩꯈꯣꯏꯒꯤ ꯅꯥꯇꯣꯟ ꯃꯈꯨꯟꯁꯤꯡꯗ ꯅꯨꯡꯁꯥ ꯁꯣꯔ ꯂꯩꯕ ꯃꯤꯑꯣꯏꯕꯗ ꯊꯥꯖꯕ ꯂꯦꯞꯄꯨ ꯍꯥꯏꯕꯅꯤ꯫ ꯃꯤꯑꯣꯏꯕꯗ ꯃꯈꯥ ꯄꯣꯟꯕꯗꯨ ꯂꯦꯞꯄꯨ ꯍꯥꯏꯅ ꯃꯁꯤꯗꯁꯨ ꯄꯜꯂꯦꯕ꯫ ꯃꯁꯤꯅꯤꯀꯣ꯫ ꯑꯗꯨꯒ ꯑꯃꯨꯛ ꯑꯩꯈꯣꯏ ꯌꯦꯡꯁꯤ ꯁꯤꯕ ꯍꯥꯏꯕꯁꯦ ꯀꯔꯤꯅꯣ ꯍꯥꯏꯕꯁꯤꯒꯤ ꯃꯔꯝꯗ, ꯁꯤꯕ ꯃꯇꯝꯗ ꯀꯔꯤ ꯊꯣꯛꯑꯦ ꯍꯥꯏꯕꯁꯦ ꯑꯩꯈꯣꯏꯅ ꯑꯃꯨꯛ ꯌꯦꯡꯁꯦ꯫ ꯖꯦꯝꯁ 2:26 ꯍꯥꯏ ꯃꯔꯝꯗꯤ ꯁꯤꯗ ꯍꯥꯏ as the body without the spirit is dead ꯍꯥꯏꯕꯅꯤ꯫ ꯍꯛꯆꯥꯡ, ꯊꯋꯥꯏ ꯌꯥꯎꯗꯕ ꯍꯛꯆꯥꯡ ꯑꯁꯦ ꯑꯁꯤꯕꯅꯤ꯫ ꯊꯋꯥꯏ ꯍꯥꯏꯗꯤ ꯁ꯭ꯄꯤꯔꯤꯠ, ꯃꯅꯤꯄꯨꯔꯗꯗꯤ ꯁ꯭ꯄꯤꯔꯤꯠ, ꯁꯣꯜ ꯍꯥꯏꯁꯨ ꯊꯋꯥꯏ ꯍꯥꯏ, ꯁ꯭ꯄꯤꯔꯤꯠꯁꯨ ꯊꯋꯥꯏ ꯍꯥꯏ,
ꯑꯗꯨꯕꯨ ꯏꯆꯤꯟꯅꯥꯎꯁꯥ ꯑꯩꯈꯣꯏ ꯃꯨꯟꯅ ꯐꯖꯅ ꯈꯪꯕꯤꯌꯨ ꯁ꯭ꯄꯤꯔꯤꯠ ꯁꯤꯗ ꯄꯜꯂꯤꯕꯁꯦ ꯅꯨꯡꯁꯥ ꯁꯣꯔ ꯍꯣꯟꯗꯕ ꯍꯛꯆꯥꯡ ꯍꯥꯏꯁꯦ ꯑꯁꯤꯕꯅꯦ ꯍꯥꯏꯕꯅꯤ ꯑꯩꯈꯣꯏꯒꯤ ꯍꯛꯆꯥꯡ ꯑꯁꯤꯒ ꯍꯛꯆꯥꯡ ꯑꯁꯤꯗ ꯅꯨꯡꯁꯥ ꯁꯣꯔ ꯍꯣꯔꯤꯕ ꯃꯈꯩꯗꯤ ꯑꯩꯈꯣꯏꯁꯦ ꯑꯍꯤꯡꯕ ꯄꯨꯟꯁꯤ ꯁꯣꯜ ꯑꯃ ꯍꯥꯏꯕꯗꯨ ꯑꯣꯏꯌꯦꯕ ꯃꯗꯨ ꯈꯥꯏꯅꯕ ꯃꯇꯝꯗ ꯑꯩꯈꯣꯏꯅ ꯁꯤꯔꯦ ꯍꯥꯏꯕꯅꯤ ꯑꯗꯨꯗꯤ ꯁꯤꯕ ꯃꯇꯝꯗ ꯀꯔꯤ ꯊꯣꯛꯏ ꯍꯥꯏꯕꯁꯤꯅꯦꯕ ꯑꯩꯈꯣꯏꯅ ꯁꯤꯕ ꯃꯇꯝꯗ ꯁꯣꯜ ꯍꯥꯏꯕꯁꯦ ꯀꯔꯤꯁꯨ ꯂꯩꯍꯧꯗꯦꯕ ꯑꯩꯈꯣꯏꯅ ꯍꯛꯆꯥꯡ ꯂꯩꯔꯤꯉꯩ ꯍꯛꯆꯥꯡꯒ ꯁ꯭ꯄꯤꯔꯤꯠꯀ ꯇꯤꯟꯅꯔꯤꯉꯩꯗ ꯑꯩꯈꯣꯏꯒꯤ ꯄꯨꯟꯁꯤꯗ ꯑꯩꯈꯣꯏꯒꯤ ꯍꯛꯆꯥꯡ ꯑꯁꯤꯗ ꯁꯣꯜ ꯑꯍꯤꯡꯕ ꯄꯨꯟꯁꯤ ꯍꯥꯏꯁꯦ ꯂꯦꯡ ꯑꯣꯠꯇꯨꯅ ꯂꯩꯕ ꯄꯨꯟꯁꯤ ꯍꯥꯏꯕꯁꯦ ꯍꯤꯡꯉꯦ ꯑꯣꯏꯔꯤꯕꯅꯦꯕ ꯑꯗꯨꯕꯨ ꯅꯨꯡꯁꯥ ꯁꯣꯔ ꯂꯦꯞꯄ ꯃꯇꯝꯗ ꯍꯥꯏꯔꯤꯕ ꯁꯣꯜꯁꯦ ꯑꯗꯨꯝ ꯀꯔꯤꯁꯨ ꯂꯩꯇꯦ ꯑꯗꯨ ꯃꯥꯗꯤ ꯃꯥꯡꯈ꯭ꯔꯦꯕ soul does not exist when we die ꯍꯥꯏꯕ ꯑꯩꯈꯣꯏꯅ ꯁꯤꯕ ꯃꯇꯝꯗ ꯑꯗꯨꯒ Genesis 3:19ꯗꯁꯨ ꯍꯥꯏ ꯃꯁꯤꯗ ꯏꯁꯣꯔꯅ ꯍꯥꯏꯕꯁꯦ ꯅꯪꯒꯤ ꯍꯨꯃꯥꯡ ꯃꯟꯅ ꯅꯪ ꯍꯤꯡꯒꯗꯕꯅꯤ ꯅꯍꯥꯛꯅ ꯂꯩꯕꯥꯛꯇ ꯍꯜꯂꯛꯇ꯭ꯔꯤ ꯐꯥꯎꯕ ꯍꯥꯏꯗꯤ ꯂꯩꯕꯥꯛꯇꯒꯤ ꯅꯍꯥꯛ ꯂꯧꯊꯣꯛꯄꯅꯤ ꯑꯗꯨꯅ ꯃꯔꯝꯗꯤ ꯅꯍꯥꯛ ꯂꯩꯄꯥꯛꯅꯤ ꯎꯐꯨꯜꯅꯤ ꯅꯍꯥꯛ ꯎꯐꯨꯜꯗ ꯍꯟꯒꯅꯤ ꯍꯥꯏꯕꯅꯤ ꯑꯩꯈꯣꯏ ꯁꯤꯕ ꯃꯇꯝꯗ ꯑꯩꯈꯣꯏ ꯍꯛꯆꯥꯡꯗ ꯀꯗꯥꯏꯗ ꯍꯜꯂꯦ ꯂꯩꯕꯥꯛꯇ ꯇꯤꯟꯈ꯭ꯔꯦꯕ ꯑꯗꯨꯒ ꯑꯩꯈꯣꯏꯗ ꯄꯤꯔꯤꯕ ꯁꯣꯔ ꯅꯨꯡꯁꯥ ꯁꯣꯔ ꯁ꯭ꯄꯤꯔꯤꯠ ꯅꯠꯇ꯭ꯔꯒ ꯕ꯭ꯔꯦꯗ ꯍꯥꯏꯕꯁꯦ ꯀꯗꯥꯏꯗ ꯆꯠꯂꯤ ꯍꯥꯏꯕꯁꯦ ꯑꯩꯈꯣꯏ ꯌꯦꯡꯁꯦꯕ ꯑꯩꯈꯣꯏꯅ Ecclesiastes 12ꯀꯤ ꯄꯥꯎ ꯁꯟꯗꯣꯛꯄ 12:7ꯗ ꯍꯥꯏ ꯑꯗꯨꯒꯤ ꯃꯇꯨꯡꯗ ꯃꯁꯤꯗꯀꯣ ꯃꯥꯂꯦꯝ ꯄ꯭ꯔꯤꯊꯤꯕꯤ ꯑꯁꯤꯗ ꯅꯍꯥꯛ ꯎꯐꯨꯜ ꯑꯗꯨ ꯃꯥꯂꯦꯝ ꯄ꯭ꯔꯤꯊꯤꯕꯤ ꯑꯁꯤꯗ ꯍꯜꯂꯒꯅꯤ ꯍꯥꯏꯕꯗꯤ ꯑꯩꯈꯣꯏꯒꯤ ꯍꯛꯆꯥꯡ ꯇꯥꯏꯕꯪ ꯃꯤꯑꯣꯏꯕꯁꯦ ꯁꯤꯕ ꯃꯇꯝꯗ ꯑꯩꯈꯣꯏꯒꯤ ꯍꯛꯆꯥꯡꯁꯦ ꯃꯥꯂꯦꯝ ꯄ꯭ꯔꯤꯊꯤꯕꯤꯗꯒꯤ ꯂꯧꯊꯣꯛꯄꯅꯤ ꯃꯁꯤ ꯃꯥꯂꯦꯝ ꯄ꯭ꯔꯤꯊꯤꯕꯤꯗ ꯍꯟꯒꯅꯤ and the spirit shall return unto God who gave it ꯑꯗꯨꯒ spirit ꯍꯥꯏꯕꯗꯤ ꯅꯨꯡꯁꯥ ꯁꯣꯔ breath ꯑꯩꯈꯣꯏꯗ ꯍꯣꯜꯂꯤꯕ ꯁꯣꯔ ꯑꯁꯦ ꯏꯁꯣꯔꯗ ꯄꯤꯕꯅꯤ ꯏꯁꯣꯔꯗ ꯍꯟꯈ꯭ꯔꯒꯅꯤꯅ ꯍꯥꯏꯕꯅꯦꯕ ꯏꯆꯤꯟꯅꯥꯎꯁꯥ ꯏꯆꯝ ꯆꯝ ꯑꯩꯈꯣꯏꯅ ꯁꯤꯕ ꯃꯇꯝꯗ ꯑꯩꯈꯣꯏ ꯍꯛꯆꯥꯡꯅ ꯃꯥꯂꯦꯝꯗ ꯂꯧꯔꯅꯤ ꯁ꯭ꯄꯤꯔꯤꯠ ꯁꯣꯔ ꯍꯥꯏꯕꯁꯤꯅ ꯏꯁꯣꯔꯅ ꯄꯤꯕꯅꯤ ꯏꯁꯣꯔ ꯃꯐꯝꯗ ꯍꯟꯈ꯭ꯔꯒꯅꯤ ꯑꯇꯤꯌꯥꯗ ꯀꯣꯏꯄꯥꯏ ꯄꯥꯏꯔ ꯂꯩꯍꯧꯗꯦ ꯀꯅꯥꯒꯨꯝꯕ ꯃꯤꯁꯤꯅ ꯄꯥꯏꯗꯨꯅ ꯂꯩ ꯍꯥꯏꯅ ꯑꯇꯣꯞꯄ ꯙꯔꯃꯒꯤ ꯇꯥꯛꯄꯤꯕ ꯃꯤꯁꯤꯡꯅ ꯂꯩꯀꯣ ꯑꯗꯨꯒ ꯁꯣꯜ ꯑꯍꯤꯡꯕ ꯄꯨꯟꯁꯤ ꯍꯥꯏꯕꯁꯤꯗꯤ ꯂꯩꯇ꯭ꯔꯦꯕ ꯀꯅꯥꯒꯨꯝꯕ ꯃꯤꯁꯤꯅ ꯁꯣꯜ ꯍꯥꯏꯕꯁꯤ ꯁꯤꯕ ꯅꯥꯏꯗꯦ ꯍꯥꯏꯕꯁꯦ ꯃꯁꯤ ꯑꯩꯈꯣꯏ ꯃꯤꯑꯣꯏꯕꯅ ꯁꯤꯔꯗꯤ ꯂꯣꯏꯔꯦ ꯁꯣꯔ ꯍꯣꯟꯕ ꯃꯇꯝ ꯍꯣꯟꯗꯕ ꯃꯇꯝꯗ ꯃꯁꯤ ꯂꯩꯇ꯭ꯔꯦꯕ ꯀꯔꯤꯁꯨ ꯌꯥꯎꯗ꯭ꯔꯦꯕ ꯃꯥꯗꯤ ꯃꯁꯤꯗ ꯍꯥꯏꯔꯤꯕꯁꯦ ꯑꯩꯈꯣꯏ ꯑꯃꯨꯛ ꯃꯁꯤꯒꯤ ꯃꯔꯝꯗ ꯁꯣꯜ ꯁ꯭ꯄꯤꯔꯤꯠ ꯍꯥꯏꯕꯁꯤꯒꯤ ꯃꯔꯝꯗ ꯑꯩꯈꯣꯏꯅ ꯑꯃꯨꯛ ꯈꯔ ꯌꯦꯡꯖꯕ ꯀꯅꯥꯒꯨꯝꯕ ꯃꯤꯁꯤꯅ 1 Thessalonians 5:23ꯁꯦ ꯄꯤꯔꯒ ꯑꯁꯨꯝꯅ ꯍꯥꯏ ꯁꯤꯡꯀꯣ 20ꯗ and the very God of peace sanctify you whole ꯍꯥꯏ ꯏꯪꯊ ꯇꯞꯊꯕꯒꯤ ꯏꯁꯣꯔ ꯑꯗꯨꯃꯛꯅ ꯅꯈꯣꯏꯕꯨ ꯃꯄꯨꯡ ꯐꯥꯅ ꯁꯦꯡꯗꯣꯛꯁꯅꯨ ꯍꯥꯏꯕꯅꯤ sanctify ꯍꯥꯏꯗꯤ ꯁꯦꯡꯍꯟꯕ ꯑꯩꯈꯣꯏꯁꯦ ꯁꯤꯗ I pray to God your Holy Spirit sida your whole spirit soul and body be preserved blameless unto the coming of the Lord ꯏꯁꯣꯔꯅ ꯂꯥꯛꯇ꯭ꯔꯤ ꯐꯥꯎꯕ ꯅꯈꯣꯏꯒꯤ ꯍꯛꯆꯥꯡ ꯑꯩꯈꯣꯏꯒꯤ whole spirit ꯑꯩꯈꯣꯏꯒꯤ ꯊꯋꯥꯏ ꯑꯗꯨꯒ soul body ꯑꯁꯦ ꯄ꯭ꯔꯚꯨꯅ ꯂꯥꯛꯇ꯭ꯔꯤ ꯐꯥꯎꯕ ꯑꯁꯣꯏ ꯑꯉꯥꯝ ꯌꯥꯎꯗꯅ ꯂꯩꯕ ꯌꯥꯏ ꯑꯗꯨꯅ ꯀꯅꯥꯒꯨꯝꯕ ꯃꯤꯁꯤꯅ ꯄꯟꯕꯒꯤ ꯃꯇꯨꯡꯏꯟꯅ ꯃꯁꯤꯗ ꯄꯜꯂꯤꯕ ꯁ꯭ꯄꯤꯔꯤꯠ ꯁꯣꯜ ꯕꯣꯗꯤ ꯍꯥꯏꯁꯦ ꯇꯣꯉꯥꯟ ꯇꯣꯉꯥꯟꯕ ꯄꯣꯠꯁꯛꯅꯦꯅ ꯍꯥꯏꯕ ꯑꯗꯨꯕꯨ ꯁꯤꯗ ꯄꯜꯂꯤꯕ ꯃꯁꯤꯒꯤ ꯁ꯭ꯄꯤꯔꯤꯠ ꯍꯥꯏꯕꯁꯦ ꯑꯩꯈꯣꯏꯅ ꯍꯧꯖꯤꯛꯀꯤ ꯅꯨꯡꯁꯥ ꯁꯣꯔ ꯑꯗꯣ ꯍꯥꯏꯕ ꯅꯠꯇꯦꯕ ꯁ꯭ꯄꯤꯔꯤꯠꯀꯤ ꯃꯥꯏ ꯃꯤꯅꯤꯡ ꯇꯣꯉꯥꯟꯕ ꯂꯩ ꯑꯩꯈꯣꯏ ꯈꯔ ꯌꯦꯡꯁꯤ ꯃꯁꯤꯗ ꯅꯨꯡꯁꯥ ꯁꯣꯔ ꯑꯗꯣ ꯀꯃꯥꯏꯅ ꯑꯩꯈꯣꯏꯒꯤ ꯅꯨꯡꯁꯥ ꯁꯣꯔꯁꯦ ꯁꯦꯡꯅ ꯊꯝꯗꯣꯏꯅꯣ ꯃꯗꯨ ꯍꯥꯏꯕ ꯅꯠꯇꯦꯕ ꯁꯣꯜ ꯍꯥꯏꯕꯁꯦ ꯁꯣꯜ ꯍꯥꯏꯕꯗꯤ ꯑꯩꯈꯣꯏꯒꯤ ꯑꯍꯤꯡꯕ ꯄꯨꯟꯁꯤꯀꯣ ꯃꯁꯤ ꯇꯣꯉꯥꯟ ꯇꯣꯉꯥꯟꯕ ꯅꯠꯇꯦꯕ ꯏꯆꯤꯟꯅꯥꯎꯁꯥ ꯑꯩꯈꯣꯏ ꯌꯦꯡꯁꯤꯀꯣ ꯁ꯭ꯄꯤꯔꯤꯠ ꯍꯥꯏꯕꯁꯤꯒꯤ ꯃꯤꯅꯤꯡꯁꯦ ꯑꯩꯈꯣꯏꯅ ꯒ꯭ꯔꯤꯛꯇ ꯌꯦꯡꯁꯤ ꯅ꯭ꯌꯨꯃꯥ ꯍꯥꯏꯕ ꯋꯥꯍꯩꯁꯤꯗꯒꯤ ꯂꯥꯛꯄꯅꯤ ꯃꯥꯁꯦꯀꯣ ꯑꯩꯈꯣꯏꯅ ꯁꯤꯗ ꯀꯤꯡ ꯖꯦꯝꯁ ꯚꯔꯁꯟꯗ ꯄꯜꯂꯤꯕꯁꯦ ꯌꯦꯡꯕꯤꯌꯨ ꯃꯁꯤ ꯅꯨꯡꯁꯤꯠ a current air that is breath wind ꯀꯣ ꯃꯁꯤ ꯑꯩꯈꯣꯏꯒꯤ ꯅꯨꯡꯁꯥ ꯁꯣꯔ ꯑꯗꯨꯕꯨ ꯑꯩꯈꯣꯏꯅ ꯈꯪꯅꯩ ꯃꯁꯤ ꯑꯩꯈꯣꯏꯅ the resonant soul ꯍꯥꯏꯗꯤ ꯑꯩꯈꯣꯏ ꯋꯥꯈꯜ ꯈꯟꯊꯕ ꯉꯝꯕ ꯊꯋꯥꯏ ꯑꯁꯤꯕꯨꯁꯨ ꯈꯪꯅꯩ ꯃꯦꯟꯇꯦꯜ ꯑꯩꯈꯣꯏꯅ ꯄꯨꯛꯅꯤꯡꯒꯤ ꯑꯣꯏꯕ ꯂꯝꯆꯠ ꯁꯥꯖꯠ ꯄꯨꯛꯅꯤꯡꯒꯤ ꯃꯦꯟꯇꯦꯜ ꯗꯤꯁꯄꯣꯖꯤꯁꯟꯁꯦ ꯄꯨꯛꯅꯤꯡ ꯋꯥꯈꯜ ꯑꯁꯤꯒꯨꯝꯕꯁꯦ ꯈꯪꯅꯩ ꯁꯤꯅ ꯍꯥꯏ ꯁꯤꯗ ꯁꯨꯃꯥꯏꯅ ꯇꯧꯗꯅ ꯃꯥꯏ ꯁꯤꯟꯅꯐꯝꯁꯨ ꯌꯥꯝ ꯂꯩꯔꯦ ꯑꯗꯣ ꯍꯥꯏꯔꯤꯕꯁꯤꯗꯒꯤ ꯑꯩꯈꯣꯏꯅ ꯃꯥꯒꯤ ꯃꯤꯅꯤꯡ ꯈꯔ ꯌꯦꯡꯁꯦ ꯁ꯭ꯄꯤꯔꯤꯠ ꯍꯥꯏꯕꯁꯤꯒꯤ ꯃꯤꯅꯤꯡ ꯈꯔ ꯑꯩꯈꯣꯏ ꯌꯦꯡꯃꯤꯟꯅꯁꯦꯕ ꯁ꯭ꯄꯤꯔꯤꯠ ꯍꯥꯏꯕꯁꯤꯒꯤ ꯃꯤꯅꯤꯡꯁꯦ ꯑꯍꯥꯟꯕꯗ ꯋꯤꯟ ꯑꯣꯔ ꯏꯌꯔ ꯈꯪꯀꯣ ꯋꯤꯟ ꯅꯠꯇ꯭ꯔꯒ ꯑꯩꯈꯣꯏꯅ ꯏꯌꯔ ꯍꯥꯏꯕꯁꯦ ꯅꯨꯡꯁꯤꯠ ꯍꯥꯏꯕꯁꯦ ꯑꯩꯈꯣꯏꯅ ꯅꯨꯡꯁꯤꯠ ꯍꯥꯏꯗꯤ ꯑꯩꯈꯣꯏꯅ ꯅꯨꯡꯁꯥ ꯁꯣꯔ ꯍꯥꯏꯕꯁꯦ ꯃꯁꯤꯕꯨ ꯈꯪꯅꯩꯌꯦꯕ ꯑꯅꯤꯁꯨꯕꯅ ꯑꯦꯟ ꯑꯦꯟꯖꯦꯜ ꯍꯥꯏꯗꯤ ꯐꯠꯇꯕ ꯚꯨꯠ ꯄ꯭ꯂꯦꯠ ꯐꯠꯇꯕ ꯂꯥꯏ ꯗꯦꯃꯣꯟ ꯑꯁꯤꯕꯨ ꯑꯩꯈꯣꯏꯅ ꯈꯪꯅꯩꯌꯦꯕ ꯑꯍꯨꯝꯁꯨꯕꯗ ꯏꯁꯣꯔꯒꯤ ꯊꯋꯥꯏ
ꯍꯥꯏꯗꯤ ꯊꯋꯥꯏ ꯑꯁꯦꯡꯕ ꯁꯤꯕꯨ ꯈꯪꯅꯩ ꯃꯔꯤ ꯁꯨꯕꯗ ꯃꯥꯒꯤ ꯃꯤꯅꯤꯡꯁꯦ ꯄꯨꯛꯅꯤꯡ ꯑꯗꯨꯕꯨꯅꯦꯕ ꯑꯗꯨꯅ 1 Thessalonians 5ꯀꯤ 23ꯗ ꯍꯥꯏꯔꯤꯕꯁꯦ whole spirit ꯍꯥꯏꯕꯁꯦ ꯑꯩꯈꯣꯏꯒꯤ ꯄꯨꯛꯅꯤꯡ ꯍꯥꯏꯕꯅꯤꯀꯣ ꯑꯗꯨꯒ ꯃꯔꯨꯑꯣꯏꯅ ꯃꯉꯥ ꯁꯨꯕꯗ mental ꯍꯥꯏꯗꯤ ꯄꯨꯛꯅꯤꯡ ꯋꯥꯈꯜꯒꯤ ꯑꯣꯏꯕ ꯂꯝꯆꯠ ꯁꯥꯖꯠ ꯍꯥꯏꯁꯦ ꯃꯁꯤꯕꯨ ꯑꯩꯈꯣꯏꯅ ꯈꯪꯅꯩꯌꯦꯕ ꯃꯥꯒꯤ ꯃꯤꯅꯤꯡꯁꯦ ꯃꯁꯤꯒꯤ ꯃꯇꯨꯡꯏꯟꯅ ꯑꯩꯈꯣꯏꯅ ꯍꯟꯒꯗꯕꯅꯦꯕ ꯏꯆꯤꯟꯅꯥꯎꯁꯥ ꯑꯗꯨꯅ ꯑꯩꯈꯣꯏꯅ ꯀꯥꯎꯒꯨꯝꯁꯤꯀꯣ ꯑꯗꯨꯅ ꯃꯁꯤꯒꯤ ꯇꯣꯄꯤꯛ ꯃꯔꯨꯑꯣꯏꯅ soul ꯑꯍꯤꯡꯕ ꯄꯨꯟꯁꯤ ꯍꯥꯏꯕꯁꯦ ꯃꯁꯤ ꯀꯔꯤꯅꯣ ꯍꯥꯏꯕ ꯃꯇꯝꯗ ꯑꯩꯈꯣꯏ ꯍꯛꯆꯥꯡ ꯌꯥꯎꯗꯅꯗꯤ ꯃꯁꯤ ꯍꯤꯡꯕ ꯉꯝꯗꯦꯕ ꯍꯛꯆꯥꯡ ꯍꯥꯏꯗꯤ ꯁ꯭ꯄꯤꯔꯤꯠꯀ ꯑꯩꯈꯣꯏꯅ ꯁ꯭ꯄꯤꯔꯤꯠ ꯍꯥꯏꯕꯁꯤꯒ ꯑꯩꯈꯣꯏꯗꯤ ꯍꯥꯏꯗꯤ ꯅꯨꯡꯁꯥ ꯁꯣꯔ ꯍꯥꯏꯕꯁꯤꯒ ꯑꯩꯈꯣꯏꯒꯤ ꯍꯛꯆꯥꯡ ꯑꯁꯤ ꯇꯣꯉꯥꯟꯕ ꯄꯣꯠꯁꯛ ꯑꯅꯤꯅꯤ ꯃꯁꯤꯗꯤ ꯇꯣꯉꯥꯟ ꯄꯣꯠꯁꯛ ꯑꯅꯤꯅꯤ ꯍꯥꯏꯕꯁꯦ ꯑꯩꯈꯣꯏꯅ ꯕꯥꯏꯕꯜꯗꯩ ꯇꯥꯛꯑꯦ ꯑꯗꯨꯕꯨ ꯍꯥꯏꯔꯤꯕ ꯑꯅꯤꯁꯦ ꯄꯨꯟꯁꯤꯟꯕ ꯃꯇꯝꯗ ꯄꯨꯟꯁꯤꯜꯂꯀꯥꯟꯗ ꯑꯩꯈꯣꯏꯅ soul ꯍꯥꯏꯕꯁꯦ ꯏꯌꯦꯕ ꯑꯗꯨꯅ ꯑꯩꯈꯣꯏꯒꯤ ꯍꯛꯆꯥꯡꯒ ꯑꯩꯈꯣꯏꯒꯤ ꯁ꯭ꯄꯤꯔꯤꯠꯀ ꯈꯥꯏꯗꯣꯛꯅꯕ ꯃꯇꯝꯗ soul ꯍꯥꯏꯕꯁꯦ ꯂꯩꯇꯦꯕ ꯑꯩꯈꯣꯏ ꯇꯥꯏꯕꯪ ꯃꯤꯑꯣꯏꯕꯅ ꯁꯤꯕ ꯃꯇꯝꯗ soul ꯍꯥꯏꯕꯁꯦ ꯑꯗꯨꯝ ꯂꯩꯇ꯭ꯔꯦꯕ ꯃꯁꯤ ꯑꯇꯤꯌꯥꯗ ꯄꯥꯏꯕ ꯅꯠꯇꯦ ꯀꯔꯤꯁꯨ ꯂꯩꯕ ꯅꯠꯇꯦ ꯑꯩꯈꯣꯏ ꯂꯩꯇ꯭ꯔꯗꯤ ꯑꯗꯨꯝ ꯂꯩꯇ꯭ꯔꯦ ꯍꯛꯆꯥꯡ ꯂꯩꯇ꯭ꯔꯗꯤ ꯃꯁꯤ ꯍꯛꯆꯥꯡ ꯌꯥꯎꯗꯕ ꯄꯣꯠꯇ soul ꯑꯁꯦ ꯑꯩꯈꯣꯏꯅ ꯍꯤꯡꯕ ꯉꯝꯗꯦ ꯍꯥꯏꯕꯁꯦ ꯕꯥꯏꯕꯜꯅ ꯃꯌꯦꯛ ꯁꯦꯡꯅ ꯇꯥꯛꯄꯤꯔꯤꯑꯕ ꯑꯗꯨꯅ ꯀꯅꯥꯒꯨꯝꯕ ꯃꯤꯁꯤꯅ ꯑꯔꯥꯟꯕ ꯇꯥꯛꯄꯤꯕ ꯇꯝꯕꯤꯕ ꯂꯩꯕ ꯇꯥꯔꯒꯁꯨ ꯃꯁꯤ ꯂꯧꯁꯤꯟꯕꯤꯒꯅꯨ ꯕꯥꯏꯕꯜꯅ ꯇꯥꯛꯄꯤꯕꯁꯤꯒꯤ ꯃꯇꯨꯡ ꯏꯟꯅ ꯑꯩꯈꯣꯏꯅ ꯆꯠꯂꯁꯤ ꯑꯃꯨꯛ ꯃꯊꯪꯒꯤ ꯍꯞꯇꯥꯗ ꯑꯅꯧꯕ ꯇꯣꯄꯤꯛ ꯑꯃꯒ ꯂꯣꯏꯅꯅ ꯂꯥꯛꯁꯤ ꯏꯆꯤꯟꯅꯥꯎꯁꯤꯡ ꯑꯩꯈꯣꯏ ꯑꯅꯧꯕ ꯃꯤ ꯑꯣꯏꯕ ꯇꯥꯔꯒꯗꯤ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ ꯍꯦꯟꯅ ꯕꯥꯏꯕꯜꯒꯤ ꯑꯆꯨꯝꯕꯗꯣ ꯑꯩꯈꯣꯏꯅ ꯈꯪꯕ ꯉꯝꯅꯤꯡꯉꯥꯏꯒꯤꯗꯃꯛ ꯏꯆꯤꯟꯅꯥꯎꯁꯥ ꯅꯈꯣꯏꯅ ꯕꯥꯏꯕꯜꯒꯤ ꯑꯣꯏꯕ ꯀꯣꯏꯁꯟ ꯀꯔꯤꯒꯨꯝꯕ ꯆꯃꯝꯅꯕ ꯂꯩꯔꯒꯁꯨ ꯍꯪꯕꯤꯔꯛꯑꯣ ꯕꯥꯏꯕꯜꯒꯤ ꯃꯇꯨꯡꯗ ꯑꯩꯈꯣꯏꯅ ꯇꯥꯟꯅꯗꯨꯅ ꯅꯩꯅꯃꯤꯟꯅꯁꯤ ꯍꯥꯏꯅ ꯃꯌꯥꯝꯗ ꯑꯥꯄꯤꯜ ꯇꯧꯖꯔꯤ ꯄ꯭ꯔꯊꯅꯥ ꯇꯧꯁꯦ ꯁ꯭ꯋꯔꯒꯗ ꯂꯩꯕ ꯏꯄꯥ ꯌꯥꯝ ꯊꯥꯒꯠꯆꯔꯦ ꯑꯩꯈꯣꯏꯒꯤ ꯊꯋꯥꯏ ꯄꯥꯟꯕ ꯄꯨꯟꯁꯤ soul ꯍꯥꯏꯕꯁꯦ ꯍꯛꯆꯥꯡ ꯌꯥꯎꯗꯕ ꯃꯇꯝꯗ ꯂꯩꯕ ꯉꯝꯗꯦ ꯃꯁꯤ ꯀꯩꯁꯨ ꯅꯠꯇꯦ ꯃꯁꯤ ꯁꯤꯕ ꯅꯥꯏꯗꯕ ꯄꯣꯠꯁꯛ ꯅꯠꯇꯦ ꯍꯥꯏꯕꯁꯦ ꯃꯁꯤꯒꯤ ꯃꯔꯝꯗ ꯕꯥꯏꯕꯜꯅ ꯁꯦꯡꯅ ꯇꯥꯛꯄꯤꯕꯗꯨ ꯑꯩꯈꯣꯏꯅ ꯈꯪꯖꯈ꯭ꯔꯦ ꯑꯗꯨꯅ ꯈꯪꯈ꯭ꯔꯕ ꯈꯨꯗꯤꯡꯃꯛ ꯑꯁꯤꯗ ꯕꯣꯔ ꯄꯤꯅꯕ ꯇꯥꯔꯤꯕ ꯏꯆꯤꯟꯅꯥꯎꯁꯤꯡꯗꯁꯨ ꯑꯍꯥꯟꯕ ꯇꯥꯕ ꯑꯣꯏꯔꯕꯁꯨ ꯅꯍꯥꯛꯅ ꯕꯣꯔ ꯄꯤꯕꯤꯗꯨꯅ ꯑꯆꯨꯝꯕꯁꯤꯒꯤ ꯃꯇꯨꯡ ꯆꯠꯆꯕ ꯉꯝꯍꯟꯕ ꯍꯥꯏꯅ ꯄ꯭ꯔꯚꯨ ꯖꯤꯁꯨꯒꯤ ꯃꯤꯡꯗ ꯈꯨꯔꯨꯝꯖꯔꯤ ꯑꯥꯃꯦꯟ